ꯍꯧꯖꯤꯛ ꯃꯅꯤꯄꯨꯔꯗ ꯐꯣꯡꯕ ꯇꯣꯉꯥꯟ ꯇꯣꯉꯥꯟꯕ ꯆꯦꯐꯣꯡꯁꯤꯡꯗꯒꯤ ꯂꯧꯊꯣꯛꯆꯕ ꯃꯔꯨꯑꯣꯏꯕ ꯄꯥꯎ ꯈꯔꯗꯪ ꯃꯌꯥꯝꯗ ꯄꯤꯖꯔꯤ꯫ ꯀ꯭ꯌꯨꯅꯦꯠ ꯅꯣꯏꯗꯥ ꯁꯦꯛꯇꯔ 143 ꯁ꯭ꯀꯥꯝꯗ ꯆꯦꯟꯅꯔꯤꯕꯁꯤꯡ ꯅꯨꯃꯤꯠ 3ꯅꯤꯒꯤ ꯃꯅꯨꯡꯗ ꯆꯪꯖꯔꯛꯀꯗꯕꯅꯤ꯫ ꯀ꯭ꯌꯨꯅꯦꯠ ꯅꯣꯏꯗꯥ ꯁꯦꯛꯇꯔ 143 ꯁ꯭ꯀꯥꯝꯒꯤ ꯃꯇꯥꯡꯗ ꯂꯩꯕꯥꯛ ꯃꯤꯌꯥꯝꯗ ꯋꯥꯐꯝ ꯈꯔ ꯊꯝꯂꯛꯄꯒ ꯂꯣꯏꯅꯅ ꯁ꯭ꯀꯥꯝ ꯑꯁꯤꯗ ꯆꯦꯟꯅꯔꯤꯕ ꯃꯤꯑꯣꯏꯁꯤꯡꯅ ꯅꯨꯃꯤꯠ 3ꯅꯤꯒꯤ ꯃꯅꯨꯡꯗ ꯆꯪꯖꯔꯛꯀꯗꯕꯅꯤ ꯍꯥꯏꯅ ꯑꯥꯏꯟꯅ ꯊꯤꯡꯈ꯭ꯔꯕ ꯂꯥꯜꯍꯧꯂꯨꯞ ꯀꯪꯂꯩꯄꯥꯛ ꯀꯝꯃꯨꯅꯤꯁ꯭ꯠ ꯄꯥꯔꯇꯤ, PWMC ꯌꯨꯅꯤꯐꯤꯀꯦꯁꯟꯒꯤ PRO ꯆꯤꯡꯈꯩꯉꯥꯟꯕꯅ ꯈꯨꯌꯦꯛ ꯄꯤꯔꯗꯨꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯆꯦꯔꯣꯜ ꯑꯁꯤꯅ ꯃꯈꯥ ꯇꯥꯔꯗꯨꯅ ꯍꯥꯏ, ꯍꯧꯖꯤꯛ ꯍꯧꯖꯤꯛ ꯁꯣꯁꯤꯌꯦꯜ ꯃꯦꯗꯤꯌꯥꯗ RK production ꯍꯥꯏꯔꯤꯕ ꯃꯦꯗꯤꯌꯥ ꯄꯦꯖ ꯑꯁꯤꯅ ꯑꯦꯛꯁꯄꯣꯖ ꯇꯧꯔꯛꯂꯤꯕ ꯀ꯭ꯌꯨꯅꯦꯠ ꯅꯣꯏꯗꯥ ꯁꯦꯛꯇꯔ 143 ꯇꯦꯂꯤꯐꯣꯅꯤꯛ ꯑꯣꯟꯂꯥꯏꯟ ꯁ꯭ꯀꯥꯝ ꯑꯁꯤꯒꯤ ꯃꯇꯥꯡꯗ ꯂꯨꯞ ꯑꯁꯤꯗ ꯃꯁꯤꯡ ꯌꯥꯝꯂꯕ ꯚꯤꯛꯇꯤꯝꯁꯤꯡꯅ ꯀꯝꯄ꯭ꯂꯦꯟ ꯇꯧꯔꯛꯄꯗꯒꯤ ꯁ꯭ꯀꯥꯝ ꯑꯁꯤꯕꯨ ꯂꯨꯞ ꯑꯁꯤꯅ ꯉꯁꯤꯗꯒꯤ ꯊꯤꯡꯖꯤꯟꯕ ꯍꯧꯔꯒꯅꯤ ꯍꯥꯏꯔꯤ꯫ ꯁ꯭ꯀꯥꯝ ꯑꯁꯤꯗ ꯃꯔꯨ ꯑꯣꯏꯅ ꯆꯦꯟꯅꯔꯤꯕ ꯃꯤꯑꯣꯏꯁꯤꯡꯒꯤ ꯃꯃꯤꯡꯗꯤ ꯃꯣꯏꯔꯥꯡꯊꯦꯝ ꯕꯕ꯭ꯂꯨ, ꯃꯣꯏꯔꯥꯡꯊꯦꯝ ꯑꯔꯤꯌꯥ, ꯊꯣꯛꯆꯣꯝ ꯁꯔꯠ ꯀꯨꯃꯥꯔ, ꯅꯤꯡꯊꯧꯖꯝ ꯄꯨꯁꯄꯥ, ꯅꯤꯡꯊꯧꯖꯝ ꯃꯤꯂꯟ, ꯅꯤꯉꯣꯝꯕꯝ ꯗꯤꯡꯀꯨ, ꯌꯦꯡꯈꯣꯝ ꯎꯃꯦꯟꯗ꯭ꯔ, ꯃꯦꯟ ꯂꯤꯗꯔ, ꯔꯥꯀꯦꯁ ꯈꯣꯝꯗ꯭ꯔꯥꯝ, ꯙꯅꯟꯖꯣꯏ ꯃꯅꯤꯀꯨꯃꯥꯔ ꯍꯩꯁꯅꯥꯝ, ꯔꯥꯖꯀꯨꯃꯥꯔꯤ ꯈꯦꯔꯣꯗꯤꯅꯤ ꯗꯦꯕꯤ, ꯅꯦꯜꯁꯟ ꯊꯤꯡꯅꯥꯝ, ꯃꯦꯟ ꯑꯦꯀ꯭ꯌꯨꯁ, ꯖꯤꯇꯦꯁꯣꯔꯤ ꯂꯥꯏꯔꯦꯜꯂꯥꯛꯄꯝ, ꯏꯉꯨꯗꯝ ꯁꯅꯥꯊꯣꯏ ꯆꯅꯨ, ꯅꯤꯡꯊꯧꯖꯝ ꯂꯛꯁꯃꯤ ꯗꯦꯕꯤ, ꯁꯦꯛꯇꯔ ꯃꯌꯨꯝ ꯑꯥꯎꯗꯤ ꯀꯨꯃꯥꯔ ꯁꯤꯡꯍ, ꯑꯔꯤꯌꯥ ꯃꯣꯏꯔꯥꯡꯊꯦꯝ, ꯀꯣꯀꯣ, AB ꯌꯨꯝꯅꯥꯝ, ꯎꯃꯦꯟꯗ꯭ꯔꯣ ꯌꯦꯡꯈꯣꯝ, ꯕꯣꯔꯤꯁ ꯁꯂꯥꯝ, ꯑꯁꯌꯥꯁ ꯃꯣꯏꯔꯥꯡꯊꯦꯝ, ꯀꯦꯅꯦꯗꯤ ꯁꯤꯡꯍ, ꯃꯣꯏꯔꯥꯡꯊꯦꯝ ꯑꯌꯥꯕꯇ꯭ꯔ ꯁꯤꯡ, ꯑꯃꯣꯝ ꯄ꯭ꯔꯕꯤꯟ, ꯔꯤꯒꯥꯟ ꯃꯣꯏꯔꯥꯡꯊꯦꯝ, ꯅꯤꯀꯥꯁ ꯁꯤꯡꯍ ꯍꯥꯏꯔꯤꯕ ꯃꯊꯛꯇ ꯄꯟꯖꯔꯤꯕ ꯃꯤꯑꯣꯏꯁꯤꯡ ꯑꯁꯤ ꯑꯊꯨꯕ ꯃꯇꯝꯗ ꯃꯃꯥ ꯃꯄꯥ ꯑꯣꯏꯕꯁꯤꯡꯒ ꯄꯨꯟꯅ ꯆꯪꯖꯔꯛꯀꯗꯕꯅꯤ ꯍꯥꯏꯗꯨꯅ ꯄꯜꯂꯤ꯫ ꯀꯨꯀꯤ ꯃꯤꯂꯤꯇꯦꯟꯠꯁꯤꯡꯅ ꯗ꯭ꯔꯣꯟꯗꯒꯤ ꯕꯣꯝ ꯊꯥꯗꯔꯛꯇꯨꯅ ꯀꯥꯡꯆꯨꯞꯇ ꯂꯩꯕ ꯃꯉꯥꯁꯨꯕ AR post ꯂꯥꯟꯗꯥꯔꯛꯈ꯭ꯔꯦ꯫ ꯏꯪ 2023ꯒꯤ ꯃꯦ 3ꯗꯒꯤ ꯍꯧꯗꯨꯅ ꯀꯨꯀꯤ ꯃꯤꯂꯤꯇꯦꯟꯠꯁꯤꯡꯅ ꯃꯩꯇꯩꯁꯤꯡꯒꯤ ꯈꯨꯟꯗ ꯂꯥꯟꯗꯥꯔꯛꯄꯗꯒꯤ ꯉꯁꯤ ꯐꯥꯎꯕ ꯏꯔꯥꯡ ꯊꯣꯛꯇꯨꯅ ꯂꯣꯏꯁꯤꯟꯕ ꯉꯝꯗꯅ ꯂꯩꯔꯤ꯫ ꯏꯇꯠ ꯇꯠꯇꯅ ꯀꯨꯀꯤ ꯃꯤꯂꯤꯇꯦꯟꯠꯁꯤꯡꯅ ꯆꯤꯡꯊꯛꯇꯒꯤ ꯃꯩꯇꯩ ꯈꯨꯜꯁꯤꯡꯗ ꯅꯣꯡꯃꯩ ꯀꯥꯞꯁꯤꯟꯕ, ꯕꯣꯝ ꯀꯥꯞꯁꯤꯟꯕꯅꯆꯤꯡꯕ ꯇꯧꯗꯨꯅ ꯂꯥꯟꯗꯥꯔꯛꯄ ꯉꯁꯤꯁꯨ ꯂꯦꯞꯇ꯭ꯔꯤ꯫ ꯍꯟꯗꯛꯇ ꯃꯅꯤꯄꯨꯔꯒꯤ ꯑꯅꯧꯕ ꯒꯕꯔꯅꯔ AK ꯚꯥꯂꯥ ꯂꯥꯛꯇꯨꯅ ꯃꯅꯤꯄꯨꯔꯒꯤ ꯏꯔꯥꯡ ꯑꯁꯤ ꯂꯣꯏꯁꯤꯟꯅꯅꯕ ꯀꯟꯅ ꯍꯣꯠꯅꯔꯤꯉꯩ ꯆꯩꯔꯛꯇ ꯍꯥꯟꯅꯗꯒꯤ ꯍꯧꯅ ꯃꯅꯤꯄꯨꯔ ꯂꯩꯉꯥꯛꯄꯨ ꯅꯥꯆꯨꯡꯗꯅ ꯂꯩꯔꯛꯂꯕ ꯀꯨꯀꯤ ꯃꯤꯂꯤꯇꯦꯟꯠꯁꯤꯡ ꯊꯤꯡꯕ ꯂꯩꯇ꯭ꯔꯦ ꯃꯇꯥꯒꯨꯝ ꯉꯔꯥꯡ ꯅꯨꯃꯤꯗꯥꯡ ꯄꯨꯡ 9ꯒ ꯃꯤꯅꯤꯠ 27 ꯑꯃꯁꯨꯡ ꯄꯨꯡ 9ꯒ ꯃꯤꯅꯤꯠ 33 ꯔꯣꯝ ꯇꯥꯔꯛꯄ ꯃꯇꯝꯗ ꯏꯝꯐꯥꯜ ꯋꯦꯁ ꯗꯤꯁꯇ꯭ꯔꯤꯛꯀꯤ ꯂꯝꯁꯥꯡ ꯄꯨꯂꯤꯁ ꯁ꯭ꯇꯦꯁꯟꯅ ꯀꯣꯟꯕ ꯀꯥꯡꯆꯨꯞꯇ 5ꯁꯨꯕ ꯃꯅꯤꯄꯨꯔ ꯔꯥꯏꯐꯜꯁꯀꯤ ꯄꯣꯁꯇ ꯀꯨꯀꯤ ꯃꯤꯂꯤꯇꯦꯟꯠꯁꯤꯡꯅ ꯗ꯭ꯔꯣꯟꯗꯒꯤ ꯕꯣꯝ ꯑꯅꯤꯔꯛ ꯊꯥꯗꯔꯛꯇꯨꯅ ꯂꯥꯟꯗꯥꯔꯛꯈ꯭ꯔꯦ꯫ ꯕꯣꯝ ꯑꯃꯅ ARꯒꯤ ꯁꯟꯇ꯭ꯔꯤ ꯄꯣꯁꯇꯒꯤ ꯐꯨꯠ 10 ꯔꯣꯝ ꯆꯠꯊꯣꯛꯂꯒ ꯄꯣꯈꯥꯏꯈꯤ, ꯑꯗꯨꯒ ꯕꯣꯝ ꯑꯃꯅ ARꯒꯤ ꯁꯦꯛꯇꯔꯒꯤ ꯂꯝꯕꯤꯔꯣꯝꯗ ꯐꯨꯠ 20 ꯂꯣꯝ ꯂꯥꯞꯅ ꯇꯥꯔꯒ ꯄꯣꯈꯥꯏꯈꯤ꯫ ꯂꯥꯏꯕꯛ ꯐꯕꯗꯤ ꯊꯧꯗꯣꯛ ꯑꯗꯨꯗ ꯑꯁꯣꯛ ꯑꯄꯟꯗꯤ ꯊꯣꯛꯈꯤꯗꯦ ꯍꯥꯏꯔꯤ꯫ ꯊꯧꯗꯣꯛ ꯑꯁꯤꯒꯤ ꯃꯇꯥꯡꯗ ꯂꯝꯁꯥꯡ ꯄꯨꯂꯤꯁ ꯁ꯭ꯇꯦꯁꯟꯅ ꯀꯦꯁ ꯑꯃꯁꯨ ꯂꯧꯈꯠꯈ꯭ꯔꯦ꯫ ꯊꯧꯗꯣꯛ ꯑꯁꯤꯒꯤ ꯃꯇꯥꯡꯗ ꯁꯣꯁꯤꯌꯦꯜ ꯗꯤꯕꯂꯞꯃꯦꯟꯠ ꯑꯦꯁꯣꯁꯤꯌꯦꯁꯟꯅ ꯀꯥꯡꯆꯨꯞꯇ ꯄꯥꯡꯊꯣꯛꯈꯤꯕ ꯄꯥꯎꯒꯤ ꯃꯤꯐꯝ ꯑꯃꯗ ꯁꯦꯀ꯭ꯔꯦꯇꯔꯤ ꯗꯤꯖꯦꯟꯗ꯭ꯔꯅ ꯐꯣꯡꯗꯣꯛꯈꯤꯕꯗ, ꯀꯥꯡꯆꯨꯞ, ꯈꯔꯥꯡ ꯀꯥꯡꯆꯨꯞ ꯆꯤꯡꯈꯣꯡꯗ ꯊꯦꯡꯈꯥꯡ ꯀꯌꯥꯔꯛꯇ ꯀꯨꯀꯤꯁꯤꯡꯅ ꯗ꯭ꯔꯣꯟ ꯕꯣꯝꯕꯤꯡ ꯇꯧꯗꯨꯅ ꯑꯦꯇꯦꯛ ꯆꯠꯊꯔꯛꯂꯤ꯫ ꯑꯁꯤꯒꯨꯝꯕ ꯊꯧꯑꯣꯡ ꯑꯁꯤ ꯑꯦꯁꯣꯁꯤꯌꯦꯁꯟꯒꯤ ꯃꯥꯏꯀꯩꯗꯒꯤ ꯑꯀꯟꯕ ꯃꯑꯣꯡꯗ ꯀꯟꯗꯦꯝ ꯇꯧꯕꯒ ꯂꯣꯏꯅꯅ ꯂꯩꯉꯥꯛꯅ ꯃꯇꯤꯛ ꯆꯥꯕ ꯊꯕꯛ ꯂꯧꯈꯠꯄꯤꯌꯨ ꯍꯥꯏꯅ ꯐꯣꯡꯗꯣꯔꯛꯈꯤ꯫ ꯁꯨꯒꯤ ꯐꯥꯏꯅꯥꯟꯁꯤꯌꯦꯜ ꯑꯦꯁꯤꯁꯇꯦꯟꯁ ꯐꯪꯂꯕꯁꯨ ꯀꯨꯀꯤ ꯃꯤꯂꯤꯇꯦꯟꯠꯁꯤꯡꯅ ꯅꯤꯌꯣꯝ ꯂꯥꯟꯅ ꯌꯥꯝꯂꯕ ꯁꯦꯟꯐꯝ ꯀꯌꯥ ꯈꯣꯝꯒꯠꯂꯤ꯫ ꯍꯧꯈꯤꯕ ꯆꯍꯤꯒꯤ ꯏꯪ 2008ꯗꯒꯤ ꯍꯧꯗꯨꯅ ꯏꯟꯗꯤꯌꯥ ꯂꯩꯉꯥꯛꯀ ꯋꯥꯔꯤ ꯁꯥꯟꯅꯗꯨꯅ ꯁꯁꯄꯦꯟꯁꯟ ꯑꯣꯐ ꯑꯣꯄꯔꯦꯁꯟ ꯁꯨ ꯆꯠꯅꯔꯤꯕ ꯇꯣꯉꯥꯟ ꯇꯣꯉꯥꯟꯕ ꯀꯨꯀꯤ ꯃꯤꯂꯤꯇꯦꯟꯠꯁꯤꯡ, ꯃꯤꯂꯤꯇꯦꯟꯠ ꯑꯣꯔꯒꯅꯥꯏꯖꯦꯁꯟꯁꯤꯡꯅ ꯁꯨꯒꯤ ꯃꯈꯥꯗ ꯏꯟꯗꯤꯌꯥꯒꯤ ꯂꯩꯉꯥꯛꯇꯒꯤ ꯔꯤꯍꯦꯕꯤꯂꯤꯇꯦꯁꯟꯒꯤꯗꯃꯛ ꯐꯥꯏꯅꯥꯟꯁꯤꯌꯦꯜ ꯕꯦꯅꯤꯐꯤꯠꯅꯆꯤꯡꯕ ꯄꯦꯀꯦꯖ ꯀꯌꯥ ꯐꯪꯂꯕꯁꯨ ꯁꯨꯒꯤ ꯆꯠꯅ ꯀꯥꯡꯂꯣꯟ ꯊꯨꯒꯥꯏꯗꯨꯅ ꯀꯨꯀꯤ ꯃꯤꯂꯤꯇꯦꯟꯠꯁꯤꯡꯅ ꯃꯤꯌꯥꯝꯗꯒꯤ ꯌꯥꯝꯂꯕ ꯇꯦꯛꯁꯀꯤ ꯃꯤꯡꯗ ꯁꯦꯟꯐꯝ ꯀꯌꯥ ꯈꯣꯝꯒꯠꯂꯤ ꯍꯥꯏꯔꯤ꯫ ꯊꯥꯖꯕ ꯌꯥꯕ ꯄ꯭ꯔꯦꯁꯅ ꯐꯪꯕ ꯄꯥꯎ ꯑꯃꯒꯤ ꯃꯇꯨꯡ ꯏꯟꯅ, ꯇꯣꯉꯥꯟ ꯇꯣꯉꯥꯟꯕ ꯀꯨꯀꯤ ꯈꯨꯠꯂꯥꯏ ꯄꯥꯏꯕ ꯂꯨꯞꯁꯤꯡ ꯑꯁꯤꯅ ꯃꯤꯌꯥꯝꯗ ꯀꯤꯍꯟ ꯈꯪꯍꯟꯗꯨꯅ ꯅꯤꯌꯝ ꯂꯥꯟꯅ ꯈꯣꯝꯒꯠꯂꯤꯕ ꯇꯦꯛꯁꯀꯤ ꯃꯤꯡꯗ ꯌꯥꯝꯂꯕ ꯁꯦꯟꯐꯝꯁꯤꯡ ꯑꯁꯤ ꯍꯥꯏꯔꯤꯕ ꯈꯨꯠꯂꯥꯏ ꯄꯥꯏꯕ ꯂꯨꯞ ꯑꯁꯤꯒꯤ ꯑꯍꯦꯟꯕ ꯈꯨꯠꯁꯨ ꯈꯨꯠꯂꯥꯏ ꯑꯅꯧ ꯑꯅꯧꯕ ꯂꯦꯞꯁꯤꯟꯅꯅꯕ ꯑꯃꯗꯤ ꯃꯅꯤꯄꯨꯔꯗ ꯈꯨꯟꯗꯥꯔꯤꯕ ꯃꯩꯇꯩ ꯐꯨꯔꯨꯞꯇ ꯅꯠꯇꯅ ꯇꯣꯉꯥꯟ ꯇꯣꯉꯥꯟꯕ ꯐꯨꯔꯨꯞꯁꯤꯡꯗ ꯑꯦꯇꯦꯛ ꯆꯠꯊꯗꯨꯅ ꯃꯈꯣꯏꯒꯤ ꯑꯣꯏꯕ ꯇꯦꯔꯤꯇꯣꯔꯤ ꯑꯦꯛꯁꯄꯥꯟꯁꯟꯗ ꯁꯤꯖꯤꯟꯅꯩ ꯍꯥꯏꯔꯤ꯫ ꯃꯈꯣꯏꯅ ꯃꯤꯌꯥꯝꯗꯒꯤ ꯅꯝꯐꯨ ꯍꯥꯐꯨꯗ ꯌꯥꯝꯂꯕ ꯁꯦꯟꯐꯝ ꯀꯌꯥ ꯈꯣꯝꯒꯠꯂꯛꯄꯒꯤ ꯊꯕꯛ ꯑꯁꯤꯗ ꯃꯅꯤꯄꯨꯔꯒꯤ ꯂꯣ ꯑꯦꯟ ꯑꯣꯔꯗꯔ ꯑꯃꯁꯨꯡ ꯁꯦꯀ꯭ꯌꯨꯔꯤꯇꯤꯒꯤ ꯉꯥꯛ ꯁꯦꯟꯅꯅꯕ ꯂꯩꯔꯤꯕ ꯏꯟꯗꯤꯌꯟ ꯑꯥꯔꯃꯤ ꯑꯃꯁꯨꯡ ꯄꯦꯔꯥꯃꯤꯂꯤꯇꯔꯤ ꯐꯣꯔꯁꯁꯤꯡꯒꯤ ꯑꯀꯤꯕ ꯊꯣꯏꯗꯣꯛꯅ ꯍꯥꯏꯔꯤꯕ ꯂꯨꯞꯁꯤꯡ ꯑꯁꯤꯒꯤ ꯃꯐꯝꯗ ꯂꯩꯇꯦ ꯍꯥꯏꯔꯤ꯫ ꯀꯨꯀꯤ ꯃꯤꯂꯤꯇꯦꯟꯠꯁꯤꯡꯅ ꯌꯥꯝꯂꯕ ꯁꯦꯟꯐꯝ ꯀꯌꯥ ꯈꯣꯝꯒꯠꯄꯒꯤ ꯊꯕꯛ ꯑꯁꯤ ꯀꯔꯤꯒꯨꯝꯕ ꯑꯊꯤꯡꯕ ꯌꯥꯎꯗꯅ ꯃꯈꯥ ꯇꯥꯅ ꯁꯨꯝ ꯆꯠꯊꯔꯛꯂꯕꯗꯤ ꯊꯥ ꯑꯃꯒꯤ ꯃꯅꯨꯡꯗ ꯍꯥꯏꯔꯤꯕ ꯀꯨꯀꯤ ꯃꯤꯂꯤꯇꯦꯟ ꯑꯣꯔꯒꯅꯥꯏꯖꯦꯁꯟꯁꯤꯡ ꯑꯁꯤꯅ ꯂꯨꯄꯥ ꯀꯔꯣꯔ ꯀꯌꯥ ꯈꯣꯝꯒꯠꯄ ꯉꯝꯂꯒꯅꯤ꯫ ꯑꯁꯨꯝꯅ ꯂꯦꯞꯇꯅ ꯆꯠꯊꯔꯛꯂꯕꯗꯤ ꯂꯝꯗꯝ ꯑꯁꯤꯗ ꯀꯔꯞꯁꯟ, ꯗ꯭ꯔꯒ ꯇ꯭ꯔꯥꯐꯤꯀꯤꯡ, ꯍ꯭ꯌꯨꯃꯦꯟ ꯇ꯭ꯔꯥꯐꯤꯀꯤꯡꯒꯤ ꯌꯥꯝꯅ ꯆꯥꯎꯅ ꯆꯩꯊꯦꯡ ꯐꯪꯂꯛꯄ ꯌꯥꯏ ꯍꯥꯏꯅꯁꯨ ꯄꯥꯎ ꯑꯁꯤꯅ ꯃꯈꯥ ꯇꯥꯅ ꯍꯥꯏꯔꯤ꯫ ꯃꯣꯜꯍꯥꯝ ꯚꯤꯂꯦꯖꯗ ꯀꯨꯀꯤ ꯃꯤꯂꯤꯇꯦꯟꯁꯤꯡꯒꯤ ꯕꯦꯁ ꯀꯝꯄꯅꯤ꯫ ꯎꯈ꯭ꯔꯨꯜ ꯗꯤꯁꯇ꯭ꯔꯤꯛꯀꯤ ꯃꯅꯨꯡ ꯆꯟꯕꯗ ꯂꯩꯔꯤꯕ ꯃꯣꯜꯍꯥꯝ ꯚꯤꯂꯦꯖ ꯑꯁꯤ ꯀꯨꯀꯤ ꯃꯤꯆꯝ ꯃꯤꯌꯥꯝꯒꯤ ꯈꯨꯡꯒꯪ ꯑꯃ ꯅꯠꯇꯦ꯫ ꯍꯥꯏꯔꯤꯕ ꯈꯨꯡꯒꯪ ꯑꯁꯤ ꯀꯨꯀꯤ ꯃꯤꯂꯤꯇꯦꯟꯁꯤꯡꯒꯤ ꯕꯦꯁ ꯀꯝꯄꯅꯤ ꯑꯃꯅꯤ ꯍꯥꯏꯅ National Socialist Council of Nagalim, NSCNꯅ ꯍꯥꯏꯔꯤꯕ ꯃꯣꯜꯍꯥꯝ ꯚꯤꯂꯦꯖ ꯑꯁꯤꯕꯨ ꯀꯨꯀꯤ ꯃꯤꯂꯤꯇꯦꯟꯁꯤꯡꯒꯤ ꯕꯦꯁ ꯀꯝꯄꯅꯤꯅꯤ ꯍꯥꯏꯔꯤꯕ ꯑꯁꯤ ꯊꯥꯖꯗ꯭ꯔꯕꯁꯨ ꯃꯐꯝ ꯑꯗꯨꯗ ꯆꯠꯇꯨꯅ ꯌꯥꯝꯅ ꯂꯥꯏꯅ ꯈꯪꯕ ꯉꯝꯒꯅꯤ ꯍꯥꯏꯅꯁꯨ ꯐꯣꯡꯗꯣꯔꯛꯂꯤ꯫ ꯋꯥꯐꯝ ꯑꯁꯤ ꯃꯅꯤꯄꯨꯔ ꯄꯨꯂꯤꯁꯅ ꯀꯨꯀꯤ ꯃꯤꯂꯤꯇꯦꯟꯁꯤꯡꯗ ꯀꯔꯤꯒꯨꯝꯕ ꯃꯈꯜ ꯑꯃꯠꯇꯒꯤ ꯃꯇꯦꯡ ꯄꯥꯡꯂꯛꯈꯤꯕ ꯂꯩꯇꯦ꯫ ꯃꯅꯤꯄꯨꯔ ꯄꯨꯂꯤꯁꯅ ꯀꯨꯀꯤ ꯃꯤꯂꯤꯇꯦꯟꯁꯤꯡꯗ ꯃꯇꯦꯡ ꯄꯥꯡꯂꯦ ꯍꯥꯏꯅ ꯊꯥꯗꯣꯔꯛꯈꯤꯕ NSCN-IMꯒꯤ ꯆꯦꯔꯣꯜ ꯑꯗꯨ ꯌꯨꯝꯐꯝ ꯌꯥꯎꯗꯕ ꯃꯅꯤꯄꯨꯔ ꯄꯨꯂꯤꯁꯄꯨ ꯃꯤꯡꯆꯠ ꯊꯤꯅꯅꯕ ꯁꯤꯟꯕ ꯊꯧꯑꯣꯡ ꯑꯃꯅꯤ ꯍꯥꯏꯅ ꯃꯅꯤꯄꯨꯔ ꯄꯨꯂꯤꯁꯀꯤ ꯑꯣꯐꯤꯁꯤꯌꯦꯜ ꯁꯣꯁꯤꯌꯦꯜ ꯃꯦꯗꯤꯌꯥ ꯑꯦꯀꯥꯎꯟꯇ ꯊꯥꯗꯣꯔꯛꯈꯤꯕ ꯋꯥꯔꯣꯜ ꯑꯗꯨꯒꯤ ꯄꯥꯎꯈꯨꯝ ꯑꯣꯏꯅ NSCN-IMꯅ ꯐꯣꯡꯗꯣꯔꯛꯈꯤꯕꯅꯤ꯫ ꯄꯥꯎꯁꯤꯡ ꯑꯁꯤ ꯄꯤꯖꯈꯤꯕꯒ ꯂꯣꯏꯅꯅ ꯍꯧꯖꯤꯛꯀꯤ ꯑꯣꯏꯅꯗꯤ ꯃꯇꯥꯡ ꯑꯁꯤꯗ ꯇꯣꯉꯥꯟ ꯇꯣꯉꯥꯟꯕ ꯆꯦꯐꯣꯡꯁꯤꯡꯗꯒꯤ ꯂꯧꯊꯣꯛꯆꯕ ꯃꯔꯨꯑꯣꯏꯕ ꯄꯥꯎ ꯈꯔꯗꯪ ꯄꯤꯖꯕ ꯃꯌꯥꯝꯗ ꯂꯣꯏꯖꯔꯦ꯫ ꯃꯌꯥꯝꯅ ꯅꯥꯆꯣꯝ ꯂꯩꯔꯥꯡ ꯐꯦꯁꯕꯨꯛ ꯄꯦꯖ ꯑꯃꯗꯤ ꯌꯨꯇ꯭ꯌꯨꯕ ꯑꯁꯤꯕꯨ ꯐꯣꯂꯣ ꯑꯃꯗꯤ ꯁꯕꯁꯀ꯭ꯔꯥꯏꯕ ꯇꯧꯕꯤꯗꯨꯅ ꯄꯨꯛꯅꯤꯡ ꯊꯧꯒꯠꯄꯤꯌꯨ ꯍꯥꯏꯗꯨꯅ ꯍꯥꯏꯖꯔꯤ꯫